Rohitna, Chan, nang amuk labo. Kaka, ai bu tin biu lao. Ngasidi, nang kanano haibdo, hairo ingonda. Masi haina, thonga do hangi. Angang adu, leptuna lerime. Angang duga, Rohit ka mokoyani, yumzudagi mapal thokre. Thongal mapa dan thokre. Rohit na hangi. Chan, nangi mingdo hayune. Angang adu na kume. Kaka, ai gi ming do Chan kawe. Aduga, ai di kamaina khangino, nangbo. Ai di adum kaka bu khangina. Asumna sum chatpana. Angang adu khangmang mangke. Rohiti khangban nate. Angang adu lakpagi saum phangde aiduna. Tunghalage yengi. Adu angang di laiduna. Thawai panba miyoy amta lerimdre. Rohit amutang khanglaw lawre. Ima aiduna lawre. Aduga mamito pangthore. Sordo mathong maram khangduna hole. Mama Pirmilana. Ibungo! Ibungo! Nangbu wakhal tarabo. Ima, ai wakhal tare. Se, ibungo, ising se khara tao. Ima. Pirmilana, tapna haire. Ibungo, ngasi din nangi mangda kari ui. Ima, ngasi di mahong amani. Kainom tawe. Nahan may kay mangba mangga manade. Ngasi di khangmang mangki. Oh, yare yare. Nungan mangairise. Hoi ma. Asumna numito hokre. Ayuki matamne. Rohit amadi Pirmila. Makhoi ni oja maiba makharom da lebido magi manak tamna lae. Maiba yai felena. Ngarangi pawdo tammuta se. Rohit na khume. Oja ngarangi mangasidi mawung amani. Masi haina pawdu tamlame. Pawdu tarba matung. Maiba yai felena naire. Khang yare. Asumna wari kharasu sanare. Wari sannaru matung. Numit kharani gi matamsu haukhirame. Somda mayasu mayumda thole. Aduga nakana maromdana. Santos na haire tamna. Baba, ai matam khara nini oida leruge. Tanja aduda kanagi khonjel du khangdaba manaire. Da Santos, nang chatkinu. Wahai adu tabda Santos ingangai. Mapato manaire. Ibungo, kaidaure. Hoi, chatke haridi chalo. Mapagi wahai du tabda Santos ngakpana lore. Nupi adugi khonjel tadrabara khale. Amuksu wakhalna oiraba male khanduna tumil laikre. Santos na mapada. Baba, ai yam tumningi. Ai tumba changage. Masi haramlaga magi kada changke. Somda mayasu tumba yade haiduna balcony da leptuna le. Thaja makpu yengduna le. Machindasu tamna swale. Da Rohit, aina nangbu nuksibadi. Aduma mangkhradra aduga hujik tawresina kai. Ima maibina haibada. Thawai ado losinkrabani aina haiki. Aduga hujik mu tawresina karino. Aduda aidi khara phani haiki. Ima maibina. Aduga da Rohitna luni haiki bane. Adubu da Rohit che awaba taramgadra. Taramagana kamai tawba. Tanja aduda magi washroom adomdagi thongodo hakdoktuna. Nupi ma changakhibagi makhol tarame. Mayado masado swai lawe. Aduga tungalna yengle magi washroom adugi thongodo hangduna lerambadu ure. Tapna washroom adomda changshille. Mayagi makhod ado khangpai paiduna chingchinke. Washroom adomda asumna numit ado hauke. Nakana madana Maiba yai felena. Ibungo, nangi se kharadi khange. Adubu khange haiduna khuti thaba yaba nate. Rohit akiba khonjel da hange. Oja Maiba, aidi khangningbane yadre. Amukta haibiyuba. Masi hairga Rohit pakhalaple. Nangi tungmang shenariba thawai ado atai kanasu nate.
ꯃꯤꯔꯥ ꯂꯝꯕꯥ ꯍꯥꯏꯕ ꯊꯋꯥꯏ ꯑꯗꯨꯅꯤ ꯀꯔꯤ ꯃꯤꯔꯥ ꯂꯝꯕꯥ ꯍꯥꯏꯕ ꯃꯥꯗꯤ ꯀꯔꯝꯕ ꯊꯋꯥꯏꯅꯣ ꯀꯔꯤ ꯍꯥꯏꯔꯤꯕ ꯊꯋꯥꯏꯅꯣ ꯍꯥꯏꯒꯦ ꯃꯨꯟꯅ ꯇꯥꯎ ꯃꯤꯔꯥ ꯂꯝꯕꯥ ꯍꯥꯏꯗꯤ ꯂꯥꯏꯔꯦꯝꯂꯦꯟꯗꯁꯨ ꯂꯩꯉꯝꯗ꯭ꯔꯕ ꯊꯋꯥꯏ ꯃꯤꯔꯝꯂꯦꯟꯗꯁꯨ ꯂꯩꯉꯝꯗ꯭ꯔꯕ ꯊꯋꯥꯏ ꯁꯤꯡꯉꯝꯗꯅ ꯁꯤꯈꯤꯕ ꯊꯋꯥꯏ ꯑꯗꯨꯕꯨ ꯃꯤꯔꯥ ꯂꯝꯕꯥ ꯍꯥꯏꯕꯗꯤ ꯃꯥꯗꯤ ꯁꯥꯖꯤꯟ ꯁꯌꯥꯗ ꯅꯞꯇꯨꯅ ꯂꯩꯒꯜꯂꯤ ꯔꯣꯍꯤꯠ ꯑꯀꯤꯕ ꯈꯣꯟꯖꯦꯜ ꯗꯥꯏꯔꯦ ꯑꯣꯖꯥ ꯑꯗꯨꯗꯤ ꯊꯋꯥꯏ ꯑꯗꯣ ꯑꯩꯒꯤ ꯌꯨꯝꯗ ꯂꯩꯔꯦ ꯍꯧꯖꯤꯛꯁꯨ ꯁꯤ ꯅꯠꯇ꯭ꯔꯥ ꯊꯋꯥꯏ ꯑꯗꯣ ꯍꯧꯖꯤꯛꯁꯨ ꯂꯩꯔꯤ ꯑꯁꯨꯝꯅ ꯂꯩꯔꯤꯉꯩ ꯃꯥꯏꯕꯗꯨꯒꯤ ꯌꯨꯝꯒꯤ ꯃꯄꯥꯜꯗꯒꯤ ꯃꯤꯅ ꯀꯧꯕꯒꯤ ꯃꯈꯣꯜ ꯇꯥꯔꯛꯑꯦ ꯃꯥꯏꯕꯗꯨ ꯊꯣꯔꯛꯑꯦ ꯅꯨꯄꯥ ꯑꯃꯒꯤ ꯈꯣꯟꯖꯦꯜꯗ ꯌꯨꯝꯁꯤ ꯑꯣꯖꯥ ꯃꯥꯏꯕ ꯌꯥꯏꯐꯂꯦꯟꯒꯤ ꯌꯨꯝ ꯑꯣꯏꯕꯤꯔꯦꯀꯣ ꯃꯥꯅꯤ ꯋꯥ ꯀꯣꯟꯁꯤ ꯒꯥꯔꯤ ꯃꯅꯨꯡꯗ ꯂꯩꯔꯤꯕ ꯅꯨꯄꯤ ꯃꯆꯥꯁꯦ ꯑꯃꯨꯛꯇ ꯍꯥꯟꯅ ꯌꯦꯡꯁꯤ ꯅꯨꯄꯥꯗꯣ ꯈꯔꯗꯤ ꯉꯛꯑꯦ ꯍꯥꯏꯗ꯭ꯔꯤꯉꯩꯗ ꯈꯪꯉꯝꯕꯁꯤꯗ ꯍꯣꯏ ꯑꯣꯖꯥ ꯃꯁꯤ ꯍꯥꯏꯔꯒ ꯅꯨꯄꯤ ꯃꯆꯥꯗꯣ ꯒꯥꯔꯤ ꯃꯅꯨꯡꯗꯒꯤ ꯄꯨꯊꯣꯔꯛꯑꯦ ꯅꯨꯄꯤ ꯃꯆꯥꯗꯣ ꯎꯕꯗ ꯔꯣꯍꯤꯠ ꯏꯪꯉ ꯉꯛꯈ꯭ꯔꯦ ꯀꯔꯤ ꯍꯥꯏꯅꯤ ꯍꯥꯏꯐꯝ ꯈꯪꯗ꯭ꯔꯦ ꯑꯗꯨꯕꯨ ꯃꯆꯤꯟꯗ ꯇꯞꯅ ꯁꯣꯜꯂꯦ ꯃꯌꯥ ꯅꯪꯗꯤ ꯃꯇꯧ ꯀꯔꯝꯅ ꯑꯗꯨꯒ ꯁꯥꯟꯇꯣꯁ ꯅꯪꯗꯤ ꯀꯔꯝ ꯇꯧꯔꯤꯕ꯭ꯔꯥ ꯀꯔꯤꯅꯣ ꯇꯧꯔꯛꯂꯤꯕꯁꯤꯅ ꯊꯥꯏꯅꯒꯤꯗꯣ ꯇꯧꯔꯕ꯭ꯔꯥ ꯑꯃꯨꯛ ꯅꯈꯣꯏꯁꯨ ꯃꯌꯥ ꯁꯥꯟꯇꯣꯁ ꯅꯈꯣꯏ ꯑꯅꯤ ꯀꯔꯤ ꯇꯧꯔꯦ ꯃꯥꯏꯕ ꯌꯥꯏꯐꯂꯦꯟꯅ ꯏꯕꯦꯝꯃ ꯅꯣꯏꯒꯤꯁꯦ ꯈꯔꯗꯤ ꯂꯨꯔꯅꯤ ꯊꯋꯥꯏ ꯑꯁꯦ ꯑꯔꯥꯏꯕ ꯊꯋꯥꯏ ꯑꯃꯗꯤ ꯅꯠꯇꯦ ꯑꯁꯤꯕ ꯊꯋꯥꯏꯅꯤ ꯍꯥꯏꯕꯗꯤ ꯃꯤꯔꯥ ꯂꯝꯕꯥꯅꯤ ꯅꯈꯣꯏꯒꯤ ꯌꯨꯝ ꯑꯗꯨꯗ ꯃꯍꯥꯛ ꯂꯩꯔꯤ ꯁꯥꯏꯆꯤꯟ ꯁꯌꯥꯗ ꯅꯞꯇꯨꯅ ꯂꯩꯔꯤ ꯉꯁꯤꯁꯨ ꯃꯃꯥꯒꯤ ꯑꯀꯤꯕ ꯈꯣꯟꯖꯦꯜ ꯍꯥꯏꯔꯦ ꯑꯣꯖꯥ ꯑꯗꯨꯗꯤ ꯑꯩꯈꯣꯏ ꯍꯧꯖꯤꯛ ꯀꯩꯗꯧꯅꯤ ꯇꯟꯖꯥ ꯑꯗꯨꯗ ꯔꯣꯍꯤꯠꯅ ꯑꯣꯖꯥ ꯃꯌꯥꯁꯦ ꯑꯩꯒꯤ ꯃꯔꯨꯞꯅꯤ ꯔꯣꯍꯤꯠꯀꯤ ꯋꯥꯗꯣ ꯂꯣꯏꯕ ꯅꯪꯗ꯭ꯔꯦ ꯃꯥꯏꯕ ꯌꯥꯏꯐꯂꯦꯟꯅ ꯃꯈꯥ ꯇꯥꯔꯛꯑꯦ ꯑꯩ ꯈꯪꯉꯤ ꯅꯨꯄꯥ ꯃꯆꯥ ꯑꯃꯒ ꯂꯩꯔꯤ ꯅꯈꯣꯏ ꯑꯍꯨꯝꯅꯤ ꯑꯋꯥꯕꯗ ꯂꯩꯔꯤꯁꯦ ꯑꯩꯅ ꯍꯥꯟꯅ ꯈꯪꯉꯤ ꯂꯥꯏ ꯈꯨꯔꯨꯝꯗꯨꯅ ꯌꯦꯡꯈ꯭ꯔꯕꯅꯤ ꯅꯈꯣꯏꯅ ꯍꯥꯟꯅ ꯌꯦꯡꯉꯨꯕ ꯃꯥꯏꯕꯤ ꯆꯪꯒ꯭ꯔꯤꯅ ꯂꯥꯏ ꯁꯣꯏꯅ ꯈꯨꯔꯨꯝꯈꯤ ꯑꯗꯨꯅ ꯃꯔꯝ ꯑꯣꯏꯔꯒ ꯊꯋꯥꯏꯁꯤꯡ ꯑꯗꯣ ꯄꯥꯡꯒꯟ ꯀꯜꯂꯛꯈꯤꯕꯅꯤ ꯍꯧꯖꯤꯛꯇꯤ ꯃꯈꯣꯏꯁꯤꯡ ꯑꯁꯦ ꯃꯊꯧꯅꯥ ꯌꯥꯝ ꯂꯩꯈ꯭ꯔꯦ ꯃꯥꯏꯕꯗꯨꯒꯤ ꯋꯥꯗꯨ ꯇꯥꯕꯗ ꯑꯉꯛꯄ ꯍꯥꯏꯕꯗꯨ ꯑꯣꯏꯔꯦ ꯃꯈꯣꯏꯗꯤ ꯒꯤꯇꯥꯅ ꯍꯥꯏꯔꯦ ꯑꯣꯖꯥꯅꯗꯤ ꯃꯇꯧ ꯀꯔꯝꯅ ꯈꯪꯉꯤꯕ ꯔꯣꯍꯤꯠꯅ ꯈꯨꯝꯃꯛꯏ ꯏꯃꯥ ꯑꯩꯅ ꯍꯥꯟꯅ ꯌꯦꯡꯕꯅꯤ ꯑꯗꯨꯗ ꯂꯥꯏ ꯈꯨꯔꯨꯝꯈꯤꯕ ꯑꯣꯏꯔꯝꯅꯤ ꯃꯥꯏꯕ ꯌꯥꯏꯐꯂꯦꯟꯅ ꯑꯩ ꯋꯥ ꯃꯈꯥ ꯍꯥꯏꯒꯦ ꯅꯈꯣꯏ ꯇꯥꯎ ꯏꯕꯨꯡꯉꯣ ꯅꯪꯅ ꯈꯔ ꯂꯨꯅꯤ ꯑꯗꯨꯒ ꯅꯨꯄꯤ ꯃꯆꯥꯁꯦ ꯁꯤꯅ ꯈꯔ ꯐꯩ ꯑꯗꯨꯕꯨ ꯂꯩꯍꯧꯔꯤꯕ ꯅꯨꯄꯥ ꯃꯆꯥꯗꯨꯗꯤ ꯈꯔ ꯑꯁꯣꯛ ꯑꯄꯟ ꯅꯪꯒꯅꯤ ꯔꯣꯍꯤꯠꯅ ꯑꯣꯖꯥ ꯑꯩꯕꯨ ꯀꯔꯝ ꯇꯧꯗꯣꯏꯅꯣ ꯌꯥꯏꯐꯂꯦꯟꯅ ꯈꯨꯝꯃꯦ ꯅꯪꯁꯦ ꯀꯃꯥꯏꯅ ꯇꯧꯁꯤꯒꯦ ꯈꯜꯂꯤꯅꯤ ꯊꯋꯥꯏ ꯑꯁꯤꯅꯗꯤ ꯁꯣꯏꯗꯅ ꯅꯪꯒꯤ ꯊꯋꯥꯏ ꯂꯧꯈꯤꯕ ꯅꯠꯇ꯭ꯔꯒ ꯑꯩꯒꯤ ꯊꯋꯥꯏ ꯂꯧꯈꯤꯕ ꯑꯗꯨꯕꯨ ꯉꯥꯏꯈꯣ ꯀꯔꯤ ꯇꯧꯕ ꯌꯥꯏ ꯍꯥꯏꯕꯗꯣ ꯈꯟꯅꯁꯤ ꯅꯈꯣꯏꯅ ꯍꯥꯟꯅ ꯃꯃꯥꯡꯗ ꯌꯦꯡꯈꯤꯕ ꯃꯥꯏꯕ ꯃꯥꯏꯕꯤꯗꯣ ꯃꯈꯣꯏꯒꯤ ꯋꯥꯔꯤ ꯈꯪꯉꯤꯕ ꯈꯪꯗꯦ ꯑꯗꯨꯅ ꯀꯩꯒꯤꯅꯣ ꯑꯣꯖꯥ ꯀꯩꯁꯨꯒꯤ ꯅꯠꯇꯦ ꯑꯩꯁꯨ ꯍꯦꯛꯇ ꯈꯨꯠ ꯊꯥꯕ ꯌꯥꯔꯣꯏꯗꯧꯔꯤꯕꯣ ꯃꯥꯏꯕꯗꯨꯒꯤ ꯋꯥꯍꯩꯁꯤꯡ ꯑꯗꯨ ꯇꯥꯕꯗ ꯔꯣꯍꯤꯠꯇꯤ ꯀꯞꯂꯤ ꯀꯞꯂꯤ ꯇꯧꯔꯛꯑꯦ ꯃꯥꯏꯕ ꯌꯥꯏꯐꯂꯦꯟꯅ ꯏꯕꯨꯡꯉꯣ ꯀꯔꯤꯁꯨ ꯇꯧꯔꯣꯏ ꯑꯩ ꯂꯩꯔꯤꯁꯤꯗꯤ ꯑꯩꯅ ꯎꯄꯥꯏ ꯑꯃ ꯌꯦꯡꯒꯅꯤ ꯀꯔꯤꯁꯨ ꯈꯜꯂꯨꯅꯨ ꯑꯩꯅ ꯊꯋꯥꯏꯁꯤꯡ ꯑꯁꯦ ꯂꯣꯏꯁꯤꯟꯒꯅꯤꯀꯣ ꯅꯨꯃꯤꯠꯇꯨꯒꯤ ꯅꯨꯃꯤꯗꯥꯡ ꯍꯥꯏꯕꯗꯨ ꯑꯣꯏꯔꯦ ꯖꯒꯠ ꯃꯥꯒꯤ ꯀꯥꯗ ꯐꯝꯗꯨꯅ ꯂꯩ ꯄꯨꯡꯁꯨ 10:30 ꯇꯥꯔꯦ ꯇꯨꯝꯕ ꯌꯥꯗꯦ ꯍꯥꯏꯗꯨꯅ ꯁꯨꯝ ꯂꯩꯔꯝꯕꯅꯤ ꯆꯤꯌꯥꯔ ꯑꯃꯗ ꯐꯝꯗꯨꯅ ꯇꯥꯟꯖꯥ ꯑꯁꯤꯗ ꯃꯥꯒꯤ ꯇꯨꯡꯗ ꯃꯤꯑꯣꯏ ꯑꯃꯅ ꯁꯣꯔ ꯆꯥꯎꯅ ꯆꯥꯎꯅ ꯍꯣꯟꯕꯒꯤ ꯁꯥꯎꯟ ꯐꯪꯂꯝꯃꯦ ꯇꯨꯡꯗ ꯁꯠ ꯌꯦꯡꯊꯣꯔꯛꯑꯦ ꯑꯗꯨꯕꯨ ꯀꯅꯥꯁꯨ ꯂꯩꯔꯝꯗꯦ ꯀꯩꯅꯣꯗ ꯍꯧꯖꯤꯛꯀꯤꯗꯨꯕꯨ ꯑꯩꯒꯤ ꯋꯥꯈꯜ ꯑꯣꯏꯗꯣꯏꯔꯥ ꯃꯁꯤ ꯍꯥꯏꯅ ꯃꯆꯤꯟꯗ ꯇꯞꯅ ꯁꯣꯜꯂꯦ
ꯑꯃꯨꯛꯁꯨ ꯖꯤꯔꯤ ꯖꯤꯔꯤ ꯇꯧꯕ ꯈꯣꯟꯖꯦꯜ ꯑꯃꯅ ꯀꯧꯔꯛꯏ ꯃꯤ ꯇꯥꯈꯤꯅꯤ ꯃꯇꯥꯒꯨꯝ ꯖꯒꯠ ꯖꯒꯠ ꯂꯥꯛꯑꯣ ꯂꯥꯛꯑꯣ ꯃꯄꯥꯟꯗ ꯊꯣꯔꯛꯑꯣ ꯁꯤ ꯂꯥꯛꯑꯣ ꯖꯒꯠ ꯁ꯭ꯋꯥꯏ ꯂꯥꯎꯏ ꯃꯤꯍꯨꯟ ꯌꯥꯎꯗꯦ ꯃꯥꯒꯤ ꯀꯥꯒꯤ ꯊꯣꯡ ꯑꯗꯣ ꯃꯤ ꯑꯃꯅ ꯍꯥꯡꯗꯨꯅ ꯆꯪꯉꯛꯄꯒꯤ ꯃꯈꯣꯜ ꯇꯥꯔꯛꯑꯦ ꯖꯒꯠ ꯋꯥ ꯉꯥꯡꯗꯅ ꯇꯨꯡ ꯍꯜꯂꯒ ꯌꯦꯡꯉꯤ ꯑꯗꯨꯕꯨ ꯊꯣꯡ ꯑꯗꯨꯗꯤ ꯀꯔꯤꯁꯨ ꯇꯧꯔꯝꯗ꯭ꯔꯦ ꯖꯒꯠ ꯃꯥꯒꯤ ꯐꯃꯨꯡꯗꯨꯗ ꯆꯪꯈꯤ ꯑꯗꯨꯒ ꯇꯨꯝꯕ ꯊꯦꯝꯃꯤ ꯑꯗꯨꯕꯨ ꯇꯨꯝꯕꯒ ꯌꯥꯗꯦ ꯖꯒꯠ ꯃꯥꯒꯤ ꯃꯃꯥꯕꯨ ꯀꯧꯔꯤ ꯏꯃꯥ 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 ꯍꯥꯏꯗꯨꯅ ꯀꯧꯔꯤ ꯑꯗꯨꯕꯨ ꯀꯅꯥꯁꯨ ꯈꯨꯝꯃꯛꯇꯦ ꯖꯒꯠꯀꯤ ꯃꯅꯥꯗ ꯁꯦꯀꯦꯟ ꯐ꯭ꯂꯣꯔꯗ ꯅꯨꯄꯤ ꯑꯃꯅ ꯆꯠꯄꯒꯤ ꯃꯈꯣꯜ ꯇꯥꯔꯛꯑꯦ ꯀꯔꯤꯒꯨꯝꯕ ꯃꯇꯝꯗ ꯅꯨꯄꯤ ꯑꯗꯣ ꯀꯞꯄꯒꯤ ꯃꯈꯣꯜꯁꯨ ꯇꯥꯔꯛꯑꯦ ꯖꯒꯠ ꯃꯥꯒꯤ ꯑꯔꯣꯏꯕ ꯃꯇꯝ ꯍꯥꯏꯕꯗꯣ ꯑꯣꯏꯔꯕ꯭ꯔꯥ ꯍꯥꯏꯕꯒꯤ ꯊꯥꯛ ꯑꯗꯨ ꯌꯧꯈ꯭ꯔꯦ ꯃꯥꯒꯤ ꯔꯨꯝꯒꯤ ꯃꯅꯨꯡꯗ ꯅꯨꯄꯤ ꯑꯃꯒꯤ ꯁꯕꯥꯟ ꯑꯃ ꯂꯦꯞꯇꯨꯅ ꯂꯩꯔꯝꯕꯗꯨ ꯎꯕꯗ ꯖꯒꯠ ꯏꯃꯥ ꯍꯥꯏꯗꯨꯅ ꯈꯪꯂꯥꯎ ꯂꯥꯎꯈꯤ ꯀꯅꯥꯁꯨ ꯇꯥꯔꯝꯗꯦ ꯀꯔꯤꯅꯣ ꯇꯧꯔꯤꯕꯗꯣ ꯈꯪꯗ꯭ꯔꯦ ꯀꯅꯥꯁꯨ ꯇꯥꯍꯟꯈꯤꯗ꯭ꯔꯦ ꯊꯋꯥꯏ ꯑꯗꯨꯅ ꯖꯒꯠ ꯃꯥꯒꯤ ꯃꯈꯣꯡ ꯑꯗꯣ ꯄꯥꯏꯗꯨꯅ ꯆꯤꯡꯈꯤ ꯑꯗꯨꯒ ꯁꯦꯀꯦꯟ ꯐ꯭ꯂꯣꯔꯗꯒꯤ ꯖꯒꯠ ꯂꯪꯊꯈꯤ ꯊꯋꯥꯏ ꯌꯥꯎꯗ꯭ꯔꯕ ꯖꯒꯠꯀꯤ ꯍꯛꯆꯥꯡ ꯑꯗꯨ ꯎꯔꯒ ꯊꯋꯥꯏ ꯑꯗꯨ ꯅꯣꯛꯏ ꯑꯗꯨꯒ ꯊꯋꯥꯏ ꯑꯗꯣ ꯃꯐꯝ ꯈꯪꯗꯅ ꯃꯥꯡꯈ꯭ꯔꯦ ꯅꯨꯃꯤꯠꯇꯣ ꯑꯁꯨꯝꯅ ꯍꯧꯈꯤ ꯅꯥꯀꯟ ꯑꯃꯔꯣꯝꯗ ꯁꯥꯟꯇꯣꯁ ꯃꯥꯒꯤ ꯀꯥꯗ ꯐꯝꯗꯨꯅ ꯂꯩ ꯁꯥꯟꯇꯣꯁꯀꯤ ꯃꯄꯥ ꯇꯣꯝꯕ ꯃꯆꯥꯒꯤ ꯀꯥꯗ ꯆꯪꯉꯦ ꯑꯗꯨꯒ ꯍꯥꯏꯔꯛꯑꯦ ꯏꯕꯨꯡꯉꯣ ꯃꯈꯥ ꯂꯩꯀꯥꯏꯒꯤ ꯖꯒꯠꯇꯣ ꯂꯩꯇ꯭ꯔꯦ ꯍꯥꯏꯅꯦ ꯑꯩ ꯑꯃꯨꯛꯇ ꯆꯠꯂꯨꯒꯦ ꯍꯣꯏ ꯕꯕꯥ ꯈꯨꯜꯗꯨꯗ ꯂꯥꯏꯒꯤ ꯁꯦꯕꯥ ꯇꯧꯔꯤꯕ ꯂꯥꯛꯂꯦꯟꯗꯤ ꯊꯋꯥꯏ ꯃꯤꯄꯥꯏꯕꯅ ꯂꯣꯏꯔꯦ ꯈꯪꯍꯧꯗꯅ ꯈꯨꯜ ꯑꯁꯤꯗ ꯑꯁꯤꯕ ꯊꯋꯥꯏ ꯂꯥꯛꯂꯒ ꯃꯤꯁꯤ ꯃꯤꯅꯥ ꯇꯧꯔꯛꯄꯁꯤꯗ ꯀꯔꯤ ꯇꯧꯅꯤ ꯍꯥꯏꯕ ꯈꯪꯗ꯭ꯔꯦ ꯀꯔꯝꯕ ꯊꯧ ꯇꯧꯅꯤ ꯍꯥꯏꯕ ꯈꯟꯕꯗ ꯑꯋꯥꯕ ꯑꯃꯗꯤ ꯑꯣꯏꯔꯦ ꯂꯥꯡꯂꯦꯟ ꯁꯥꯟꯇꯣꯁ ꯃꯥꯒꯤ ꯀꯥꯗ ꯁꯨꯝ ꯐꯝꯂꯤꯉꯩ ꯁꯣꯟꯊꯥꯡꯅꯕ ꯈꯣꯟꯖꯦꯜ ꯑꯃꯅ ꯀꯧꯔꯛꯑꯦ ꯁꯥꯟꯇꯣꯁ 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 ꯀꯔꯤꯅꯣ ꯈꯪꯗ ꯃꯁꯥꯗꯣ ꯁ꯭ꯋꯥꯏ ꯂꯥꯎꯈꯤ ꯁꯥꯟꯇꯣꯁꯅ ꯀꯅꯥꯅꯣ ꯃꯄꯥꯟꯗ ꯑꯩꯕꯨ ꯀꯧꯔꯤꯗꯣ ꯀꯔꯤ ꯍꯥꯏꯅꯤꯡꯒꯦ ꯍꯥꯏꯔꯣ ꯑꯗꯨꯗ ꯀꯣꯏꯔꯥꯎ ꯂꯥꯎꯗ꯭ꯔꯁꯨ ꯁꯥꯟꯇꯣꯁ ꯋꯥꯁꯤ ꯍꯥꯏꯈꯤ ꯈꯣꯟꯖꯦꯜ ꯑꯗꯨ ꯇꯨꯃꯤꯟ ꯂꯩꯈ꯭ꯔꯦ ꯃꯈꯥ ꯇꯥꯔꯛꯈꯤꯗ꯭ꯔꯦ ꯁꯥꯟꯇꯣꯁꯁꯨ ꯆꯠꯈ꯭ꯔ ꯃꯥꯜꯂꯦ ꯍꯥꯏꯗꯨꯅ ꯑꯃꯨꯛ ꯃꯥꯒꯤ ꯊꯣꯛꯄ ꯑꯃ ꯇꯧꯗꯨꯅ ꯂꯩꯈ꯭ꯔꯦ ꯁꯥꯟꯇꯣꯁ ꯊꯣꯡ ꯑꯗꯨ ꯍꯥꯡꯒꯦ ꯈꯜꯗꯨꯅ ꯍꯧꯒꯠꯂꯦ ꯑꯗꯨꯒ ꯆꯠꯂꯦ ꯃꯥꯒꯤ ꯇꯨꯡꯗꯒꯤ ꯃꯤ ꯑꯃꯅ ꯏꯟꯕꯒꯨꯝ ꯁꯥꯐꯨ ꯀꯟꯅ ꯏꯜꯂꯛꯑꯦ ꯁꯥꯟꯇꯣꯁ ꯂꯩꯃꯥꯏꯗꯨꯗ ꯊꯔꯣ ꯊꯔꯣ ꯑꯣꯜꯂꯦ ꯁꯥꯟꯇꯣꯁ ꯆꯩꯅꯥ ꯑꯗꯨ ꯈꯥꯡꯅ ꯍꯧꯒꯠꯂꯦ ꯑꯗꯨꯒ ꯀꯅꯥ ꯂꯩꯒꯦ ꯍꯥꯏꯗꯨꯅ ꯀꯣꯏꯌꯦꯡ ꯌꯦꯡꯉꯤ ꯑꯗꯨꯕꯨ ꯀꯅꯥꯁꯨ ꯂꯩꯕꯗꯤ ꯎꯗꯦ ꯁꯥꯟꯇꯣꯁꯇꯨ ꯏꯪꯉꯛꯉꯛꯏ ꯊꯣꯡ ꯑꯗꯨ ꯃꯇꯣꯝꯗ ꯍꯥꯡꯒꯠꯂꯦ ꯑꯗꯨꯒ ꯃꯨꯟꯅ ꯌꯦꯡꯉꯤ ꯀꯅꯥ ꯆꯪꯉꯛꯀꯦ ꯍꯥꯏꯗꯨꯅ ꯑꯗꯨꯕꯨ ꯀꯅꯥꯁꯨ ꯆꯪꯉꯛꯇꯦ ꯑꯗꯨꯒ ꯑꯃꯨꯛ ꯍꯧꯖꯤꯛꯇꯤ ꯎꯔꯦ ꯅꯨꯄꯤ ꯑꯃꯅ ꯆꯪꯉꯛꯏꯗꯣ ꯅꯨꯄꯤ ꯑꯗꯨꯅ ꯁꯥꯟꯇꯣꯁꯇ ꯃꯨꯟꯅ ꯌꯦꯡꯉꯛꯏ ꯑꯁꯨꯝꯅ ꯌꯦꯡꯉꯛꯄꯗ ꯁꯥꯟꯇꯣꯁ ꯑꯗꯨ ꯇꯨꯡꯗ ꯈꯪꯆꯤꯡ ꯆꯤꯡꯁꯤꯟꯈꯤ ꯂꯥꯡꯂꯦꯟ ꯇꯞꯅ ꯍꯥꯏꯔꯛꯑꯦ ꯗꯥ ꯁꯥꯟꯇꯣꯁ ꯑꯩꯅ ꯅꯪꯕꯨ ꯀꯟꯕ ꯉꯝꯃꯣꯏꯗꯧꯔꯤ ꯅꯪ ꯑꯩꯕꯨ ꯋꯥꯔꯧꯒꯅꯨꯀꯣ ꯏꯄꯥ ꯏꯕꯨꯡꯉꯣ ꯊꯥꯡꯖꯤꯡ ꯏꯄꯥꯅ ꯑꯩꯒꯤ ꯗꯥ ꯁꯥꯟꯇꯣꯁꯄꯨ ꯀꯟꯕꯤꯕ ꯑꯣꯏꯁꯅꯨ ꯃꯁꯤ ꯍꯥꯏꯔꯒ ꯂꯥꯡꯂꯦꯟ ꯃꯃꯤꯠꯇꯒꯤ ꯃꯄꯤ ꯇꯥꯔꯦ ꯑꯗꯨꯒ ꯑꯃꯔꯣꯝꯗ ꯃꯥꯏꯕ ꯌꯥꯏꯐꯜꯂꯦꯟ ꯅꯥꯏꯔꯦ ꯔꯣꯍꯤꯠꯇ ꯏꯕꯨꯡꯉꯣ ꯑꯩꯅ ꯅꯪ ꯁꯤꯗ ꯂꯩꯍꯜꯂꯤꯁꯦ ꯑꯩꯅ ꯅꯈꯣꯏꯗ ꯋꯥꯐꯝ ꯈꯔ ꯍꯥꯏꯒꯦ ꯇꯧꯕꯅꯤ ꯔꯣꯍꯤꯠꯅ ꯈꯨꯝꯃꯤ ꯌꯥꯅꯤ ꯑꯣꯖꯥ ꯑꯗꯨꯝ ꯍꯥꯏꯕꯤꯌꯨ ꯏꯃꯥꯁꯨ ꯌꯨꯝꯗ ꯂꯩꯍꯧꯔꯦ ꯑꯣꯖꯥ ꯑꯗꯣ ꯃꯌꯥ ꯍꯣꯏꯁꯤꯕꯨ ꯀꯔꯤꯁꯨ ꯇꯧꯔꯔꯣꯏꯗ꯭ꯔꯥ ꯌꯥꯏꯐꯜꯂꯦꯟꯅ ꯈꯨꯝꯃꯤ ꯀꯔꯤꯁꯨ ꯇꯧꯔꯔꯣꯏ ꯑꯩꯅ ꯁꯤꯗ ꯂꯩꯍꯜꯂꯤꯁꯤꯗꯤ ꯑꯩꯅ ꯅꯈꯣꯏꯗ ꯍꯥꯏꯅꯤꯡꯕꯗꯤ ꯑꯇꯩ ꯀꯔꯤꯁꯨ ꯅꯠꯇꯦ ꯍꯧꯖꯤꯛꯇꯤ ꯑꯩꯁꯨ ꯑꯩꯒꯤ ꯍꯩꯖꯕ ꯃꯍꯩ ꯄꯨꯊꯣꯛꯇꯨꯅ ꯅꯈꯣꯏꯒꯤꯗꯃꯛ ꯑꯩ ꯊꯕꯛ ꯍꯧꯔꯒꯦ ꯑꯗꯨꯒꯤ ꯋꯥꯐꯝ ꯈꯔ ꯍꯥꯏꯒꯦ ꯒꯤꯇꯥ ꯄꯥꯈꯠꯅ
ꯑꯣꯖꯥ ꯑꯩꯒꯤ ꯏꯆꯥꯁꯦ ꯀꯔꯤꯁꯨ ꯇꯧꯔꯣꯏ ꯍꯥꯏꯔꯗꯤ ꯍꯦꯛꯇ ꯍꯥꯏꯕꯤꯌꯨ ꯑꯩꯈꯣꯏ ꯍꯦꯛꯇ ꯇꯧꯒꯦ ꯃꯥꯏꯕ ꯌꯥꯏꯐꯂꯦꯅ ꯋꯥꯔꯤ ꯍꯧꯔꯛꯑꯦ ꯅꯈꯣꯏ ꯑꯅꯤ ꯍꯌꯦꯡꯒꯤ ꯅꯨꯃꯤꯠꯇ ꯃꯥꯏꯕꯤ ꯆꯪꯒ꯭ꯔꯤꯒꯤ ꯃꯌꯨꯝꯗ ꯆꯠꯀꯗꯕꯅꯤ ꯑꯗꯨꯒ ꯈꯪꯒꯅꯤ ꯊꯋꯥꯏ ꯑꯗꯨꯒꯤ ꯃꯊꯧꯅꯥ ꯍꯧꯖꯤꯛ ꯃꯥꯏꯕꯤ ꯆꯪꯒ꯭ꯔꯤꯒꯤ ꯐꯤꯕꯝ ꯀꯔꯤꯗ ꯂꯩꯔꯤ ꯍꯥꯏꯕ ꯈꯪꯒꯅꯤ ꯑꯗꯨꯗ ꯊꯋꯥꯏ ꯑꯗꯣ ꯀꯌꯥꯝ ꯀꯜꯂꯤ ꯍꯥꯏꯕ ꯈꯪꯒꯅꯤ ꯅꯈꯣꯏꯒꯤ ꯃꯇꯦꯡ ꯄꯥꯡꯕꯤꯕ ꯃꯤꯑꯣꯏꯁꯤꯡ ꯀꯔꯤ ꯐꯤꯕꯝꯗ ꯂꯩꯔꯤ ꯍꯥꯏꯕ ꯁꯣꯏꯗꯅ ꯈꯪꯒꯅꯤ ꯃꯃꯥꯡꯗꯁꯨ ꯈꯪꯉꯝꯃꯅꯤ ꯃꯥꯏꯕ ꯃꯥꯏꯕꯤ ꯀꯌꯥ ꯁꯤꯈꯤꯕꯗꯣ ꯑꯩꯅ ꯑꯃꯨꯛ ꯍꯥꯏꯗ꯭ꯔꯁꯨ ꯌꯥꯔꯝꯃꯅꯤ ꯑꯅꯤꯗꯣ ꯍꯣꯏ ꯃꯥꯏ ꯍꯥꯏꯔꯝꯗꯦ ꯑꯗꯨꯕꯨ ꯔꯣꯍꯤꯠ ꯑꯃꯗꯤ ꯃꯌꯥ ꯉꯛꯇꯤ ꯉꯛꯏ ꯅꯨꯃꯤꯠꯇꯨꯒꯤ ꯑꯍꯤꯡꯒꯤ ꯃꯇꯝ ꯑꯗꯨ ꯌꯧꯔꯛꯑꯦ ꯁꯣꯝꯗꯅ ꯁꯟꯇꯣꯁ ꯊꯤꯕ ꯐꯪꯈꯤꯗ꯭ꯔꯦ ꯉꯁꯥꯏ ꯅꯨꯃꯤꯠ ꯂꯩꯔꯤꯉꯩꯗꯒꯤ ꯊꯤꯔꯛꯄꯅꯤ ꯑꯗꯨꯕꯨ ꯍꯧꯖꯤꯛ ꯐꯥꯎꯕ ꯐꯪꯗꯦ ꯂꯥꯡꯂꯦꯟ ꯃꯁꯥꯃꯛ ꯌꯥꯎꯅ ꯊꯤꯔꯤꯕꯅꯤ ꯑꯗꯨꯕꯨ ꯐꯪꯕꯒꯤ ꯈꯨꯗꯝ ꯐꯪꯗꯦ ꯍꯧꯖꯤꯛꯇꯤ ꯂꯥꯡꯂꯦꯟ ꯃꯁꯥꯗ ꯁꯥꯎꯝ ꯑꯃ ꯐꯪꯂꯝꯃꯤ ꯑꯊꯨꯕ ꯃꯇꯝꯗ ꯂꯥꯡꯂꯦꯟ ꯃꯈꯣꯏ ꯈꯔ ꯃꯥꯏꯕꯤ ꯆꯪꯒ꯭ꯔꯤꯒꯤ ꯃꯌꯨꯝ ꯇꯝꯅ ꯂꯥꯛꯑꯦ ꯁꯨꯝ ꯂꯥꯛꯄꯅ ꯁꯨꯃꯥꯡ ꯑꯗꯨ ꯌꯧꯔꯛꯑꯦ ꯁꯨꯃꯥꯡ ꯑꯗꯨ ꯌꯧꯔꯛꯂꯕꯗ ꯈꯣꯟꯖꯦꯜ ꯑꯃ ꯇꯥꯔꯛꯑꯦ ꯋꯥꯔꯤꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯦ ꯑꯗꯣꯝꯅ ꯋꯥꯔꯤꯁꯤ ꯇꯥꯕꯤꯔꯒ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯂꯣꯏꯁꯤꯜꯂꯛꯄꯗ ꯃꯌꯥꯝꯕꯨ ꯏꯀꯣꯛꯅꯅ ꯑꯃꯨꯛ ꯍꯟꯅ ꯈꯨꯔꯨꯝꯖꯔꯤ